ꯁꯤꯗ ꯇꯧꯅꯥ ꯐꯥꯎꯕ ꯌꯥꯎꯔꯝꯅ ꯑꯩꯈꯣꯏ ꯃꯥꯏꯀꯤꯗ ꯁꯤꯔꯣꯏꯕ ꯁꯤꯕꯅ ꯁꯤꯈ꯭ꯔꯦ ꯑꯩꯈꯣꯏ ꯂꯩꯉꯥꯛꯅꯣ ꯑꯩꯈꯣꯏꯒꯤ ꯃꯆꯦꯠ ꯃꯆꯦꯠ ꯄꯣꯠ ꯌꯣꯟꯊꯣꯛꯑꯒ ꯚꯥꯔꯠꯅ ꯉꯁꯤ ꯄꯨꯊꯣꯛꯑꯒ ꯅꯝꯗꯔꯤꯁꯤ ꯀꯩꯅꯣ ꯃꯁꯤ ꯀꯩꯗꯧꯕꯒꯤ ꯑꯩꯈꯣꯏꯒꯤ ꯉꯁꯤꯐꯥꯎꯕꯗ ꯊꯤꯕ ꯈꯪꯗꯅ ꯍꯧꯈꯤꯕ ꯃꯃꯥꯡ ꯆꯍꯤꯒꯤ 2023ꯒꯤ ꯖꯨꯂꯥꯏꯒꯤ ꯇꯥꯡ 6 ꯏꯉꯦꯟꯒꯤ 19-19 ꯄꯥꯟꯕꯗ ꯌꯨꯝꯗꯒꯤ ꯑꯩꯅ ꯀꯣꯆꯤꯡ ꯁꯦꯟꯇꯔꯗ ꯊꯤꯡꯈꯤꯕꯗꯒꯤ ꯃꯐꯝ ꯈꯪꯗꯅ ꯉꯁꯤꯐꯥꯎꯕꯗ ꯂꯩꯕꯥꯛꯀꯤ ꯑꯉꯝꯕ ꯊꯣꯛꯅ ꯄꯨꯊꯣꯛꯄꯤꯗ꯭ꯔꯕ ꯂꯨꯋꯥꯡꯕꯤ ꯅꯤꯡꯊꯧ ꯃꯤꯕꯨ ꯄꯣꯛꯄ ꯑꯩꯒꯤ ꯃꯤꯡ ꯍꯤꯖꯝ ꯀꯨꯂꯖꯤꯠ ꯁꯤꯡ ꯑꯗꯨꯒ ꯃꯥꯒꯤ ꯁꯣꯃꯟ ꯇꯦꯔꯥꯇꯣꯡ ꯂꯩꯀꯥꯏ ꯑꯗꯨꯒ ꯅꯤꯡꯊꯧꯔꯦꯝꯕꯤ ꯑꯄꯣꯛꯄꯤꯒꯤ ꯃꯃꯤꯡꯅ ꯂꯥꯏꯇꯣꯟꯗ ꯅꯤꯉꯣꯜ ꯖꯌꯁ꯭ꯔꯤ ꯍꯥꯏꯔꯤꯕ ꯏꯆꯥꯅꯨꯄꯤ ꯑꯁꯤ ꯃꯃꯥꯡ ꯆꯍꯤꯒꯤ 2023ꯒꯤ ꯅꯨꯃꯤꯠꯇꯨꯗꯒꯤ ꯊꯤꯕ ꯈꯪꯗ꯭ꯔꯦꯗꯅ ꯂꯩꯔꯛꯑꯕ ꯃꯇꯨꯡ ꯈꯪꯍꯧꯗꯅ ꯁꯦꯞꯇꯦꯝꯕꯔꯒꯤ ꯇꯥꯡ 9ꯗ ꯑꯩꯈꯣꯏꯒꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯗꯒꯤ ꯑꯩꯈꯣꯏꯒꯤ ꯂꯩꯔꯤꯕ ꯂꯩꯕꯥꯛꯁꯤꯒꯤ ꯅꯨꯡꯁꯤꯖꯔꯕ ꯏꯆꯦ ꯏꯆꯜ ꯑꯗꯒꯤ ꯏꯕꯨꯡ ꯏꯄꯥ ꯏꯃꯥ ꯏꯕꯦꯟ ꯑꯍꯜ ꯂꯃꯟ ꯏꯄꯥ ꯏꯄꯨ ꯄꯨꯝꯅꯃꯛꯀꯤ ꯃꯊꯛꯇ ꯁꯥꯇ꯭ꯔ ꯁꯥꯇ꯭ꯔꯤ ꯃꯁꯨꯡ ꯏꯃꯥꯟꯅꯕ ꯃꯅꯥꯎꯄꯤ ꯃꯣꯏ ꯃꯌꯥꯝꯅ ꯈꯪꯍꯧꯗꯅ ꯏꯔꯥꯡ ꯍꯧꯔꯛꯄꯗ ꯌꯥꯝꯅ ꯂꯥꯏꯕꯛ ꯊꯤꯕ ꯈꯨꯗꯣꯡꯊꯤꯕ ꯌꯥꯝꯅ ꯆꯥꯎꯕ ꯄꯨꯟꯁꯤ ꯆꯨꯞꯄꯒꯤ ꯁꯣꯏꯅꯥꯏꯕ ꯌꯥꯝꯅ ꯁꯣꯛꯈ꯭ꯔꯕ ꯃꯇꯝꯗꯨꯗꯒꯤ ꯍꯧꯅ ꯄꯤꯌꯨ ꯍꯥꯏꯗꯅ ꯂꯥꯛꯑꯕ ꯏꯆꯥꯅꯨꯄꯤꯒꯤ ꯍꯛꯆꯥꯡ ꯑꯁꯦ ꯉꯁꯤꯐꯥꯎꯗ ꯄꯤꯕꯤꯗꯨꯅ ꯂꯥꯛꯑꯦ ꯑꯁꯤ ꯍꯥꯏꯕꯗꯤ ꯖꯨꯂꯥꯏꯒꯤ ꯇꯥꯡ 14 ꯏꯉꯦꯟꯒꯤ 19-19 ꯄꯥꯟꯕ ꯉꯁꯤꯐꯥꯎꯗ ꯄꯤꯗꯨꯅ ꯂꯥꯛꯑꯦ ꯃꯁꯤꯒꯤ ꯃꯃꯥꯡꯗ ꯑꯩꯈꯣꯏ ꯍꯥꯟꯅꯁꯨ ꯃꯃꯥꯡꯗꯁꯨ ꯃꯦꯃꯣꯔꯦꯟꯗꯝ ꯀꯌꯥ ꯄ꯭ꯔꯥꯏꯝ ꯃꯤꯅꯤꯁꯇꯔꯗ ꯑꯗꯒꯤꯗꯤ ꯑꯩꯈꯣꯏꯒꯤ ꯆꯤꯐ ꯃꯤꯅꯤꯁꯇꯔ ꯑꯣꯅꯔꯦꯕꯜ MLA ꯂꯣꯏꯅꯃꯛꯇ ꯍꯥꯔ ꯑꯦꯛꯁꯤꯂꯦꯟꯁꯤꯗꯅꯆꯤꯡꯕꯗ ꯂꯣꯏꯅꯃꯛꯇ ꯄꯤꯔꯒꯁꯨ ꯍꯟꯗꯛꯇ ꯏꯅꯧ ꯅꯧꯅ ꯑꯩꯈꯣꯏ ꯍꯥꯔ ꯑꯦꯛꯁꯤꯂꯦꯟꯁꯤꯗ ꯇꯥꯡ 15ꯒꯤ ꯃꯅꯨꯡꯗ ꯄꯤꯕꯤꯌꯨ ꯍꯥꯏꯔꯒꯁꯨ ꯃꯣꯏꯅ ꯄꯤꯅꯦꯅ ꯊꯥꯖꯕ ꯄꯤꯔꯒꯁꯨ ꯄꯤꯕꯤꯈꯤꯗ꯭ꯔꯦ ꯁꯤꯒꯤ ꯃꯔꯛꯇ ꯑꯩꯈꯣꯏ ꯉꯁꯥꯏ ꯃꯃꯥꯡꯒꯤ ꯏꯟꯇꯔꯚ꯭ꯌꯨꯗ ꯍꯪꯕꯤꯈꯤꯕꯗ ꯀꯔꯤ ꯃꯔꯝꯒꯤ ꯅꯨꯄꯥ ꯃꯆꯥꯒꯤꯗꯨꯅ ꯇꯧꯔꯤꯅꯣ ꯑꯩꯈꯣꯏꯅ ꯀꯔꯤ ꯇꯧꯔꯤꯅꯣ ꯍꯥꯏꯕꯁꯤꯒꯤ ꯃꯇꯥꯡꯗ ꯃꯈꯣꯏ ꯅꯨꯄꯥ ꯃꯆꯥꯒꯤ ꯏꯃꯨꯡ ꯃꯅꯨꯡꯅ ꯑꯄꯥꯝꯕ ꯇꯧꯖꯈꯤꯕ ꯃꯌꯥꯝꯗ ꯅꯤꯖꯔꯒ ꯇꯧꯖꯈꯤꯕꯗ ꯑꯩꯈꯣꯏ ꯑꯌꯦꯠꯄ ꯂꯩꯇꯦ ꯑꯗꯨꯒ ꯑꯩꯈꯣꯏꯒꯤ ꯏꯆꯥꯅꯨꯄꯤꯒꯤꯗꯤ ꯃꯤꯌꯥꯝꯒꯤ ꯑꯣꯏꯔꯕꯅꯤꯅ ꯃꯤꯌꯥꯝꯅ ꯇꯧꯁꯤ ꯍꯥꯏꯕ ꯑꯄꯥꯝꯕ ꯗꯨꯒꯤ ꯃꯇꯨꯡ ꯏꯟꯅ ꯇꯧꯅꯦꯅ ꯍꯦꯛ ꯍꯧꯕꯗꯒꯤ ꯂꯦꯞꯄꯛꯈꯤꯕ ꯋꯥꯔꯞꯇꯣ ꯉꯁꯤꯐꯥꯎꯗ ꯑꯍꯣꯡꯕ ꯂꯩꯖꯗ꯭ꯔꯤ ꯑꯁꯤꯃ ꯑꯩ ꯊꯝꯖꯒꯦ ꯑꯗꯨꯅꯤ ꯂꯩꯔꯤꯕ ꯄꯣꯠꯁꯦ ꯑꯗꯨꯒ ꯀꯩ ꯃꯔꯝꯒꯤꯗꯃꯛꯇ ꯇꯧꯒꯗꯣꯏꯅꯣ ꯀꯩ ꯃꯔꯝꯒꯤꯗꯃꯛꯇ ꯇꯧꯔꯣꯏꯗꯣꯏꯅꯣ ꯍꯥꯏꯕꯁꯤꯃꯒ ꯑꯩꯒꯤ ꯄꯨꯛꯅꯤꯡꯒꯤ ꯋꯥꯈꯜꯗ ꯀꯩꯒꯨꯝꯕ ꯃꯥ ꯃꯁꯥꯅ ꯁꯦꯠꯅꯔꯝꯕ ꯐꯤꯔꯣꯜ ꯃꯆꯦꯠ ꯑꯃꯠꯇ ꯑꯣꯏꯔꯕꯁꯨ ꯁꯔꯨ ꯃꯆꯦꯠ ꯑꯃꯠꯇ ꯑꯣꯏꯔꯕꯁꯨ ꯉꯁꯤꯐꯥꯎꯗ CBIꯗ ꯁꯤꯟꯅꯈ꯭ꯔꯦꯗꯅ ꯑꯩꯈꯣꯏꯒꯤ 31 ꯗꯤꯁꯦꯝꯕꯔꯗ ꯆꯥꯔꯖ ꯁꯤꯠ ꯊꯥꯒꯠꯇꯅ ꯇꯧꯔꯒꯁꯨ ꯉꯁꯤꯐꯥꯎꯗ CBIꯗ ꯍꯪꯕꯗꯁꯨ ꯑꯩꯈꯣꯏꯒꯤ ꯑꯣꯅꯔꯦꯕꯜ ꯑꯩꯈꯣꯏꯒꯤ ꯍꯥꯔ ꯑꯦꯛꯁꯤꯂꯦꯟꯁꯤꯒꯤ ꯈꯨꯠꯊꯥꯡꯗ ꯍꯪꯉꯒꯁꯨ ꯉꯁꯤꯐꯥꯎꯗ ꯑꯁꯦꯡꯕ ꯑꯆꯨꯝꯕ ꯂꯥꯟ ꯂꯝꯖꯤꯡ ꯄꯤꯔꯛꯇꯕꯅ ꯃꯔꯝ ꯑꯣꯏꯗꯅ ꯃꯁꯤ ꯇꯧꯐꯝ ꯊꯣꯛꯇꯦ ꯆꯍꯤ ꯐꯥꯔꯛꯑꯒꯁꯨꯅ ꯑꯩꯒꯤ ꯄꯨꯛꯅꯤꯡꯗ ꯑꯃꯗꯤ ꯃꯤꯌꯥꯝꯅ ꯕꯧꯇ ꯇꯧꯁꯦꯅ ꯍꯥꯏꯔꯛꯇꯕꯅ ꯃꯔꯝ ꯑꯣꯏꯗꯅ ꯃꯁꯤ ꯍꯦꯛ ꯐꯪꯗ꯭ꯔꯒꯗꯤ ꯃꯇꯝ ꯆꯨꯞꯄꯒꯤ ꯃꯌꯥꯝꯅ ꯇꯧꯔꯔꯣꯏ ꯇꯧꯁꯤ ꯅꯠꯇ꯭ꯔꯒ ꯄꯨꯝꯅꯃꯛꯇꯣ ꯃꯌꯥꯝꯅ ꯍꯥꯏꯔꯛꯄꯗꯨꯒꯤ ꯃꯗꯨꯒꯤ ꯌꯥꯈꯥꯗꯨꯒꯤ ꯃꯇꯨꯡ ꯏꯟꯅ ꯏꯟꯖꯒꯦ ꯍꯥꯏꯗꯅ ꯑꯩ ꯑꯃꯗꯤ ꯏꯃꯨꯡ ꯃꯅꯨꯡ ꯄꯨꯝꯅꯃꯛꯅ ꯃꯁꯤꯒꯤ ꯐꯤꯔꯦꯞꯁꯦ ꯂꯧꯖꯈꯤꯕꯅꯤ ꯑꯗꯨꯅ ꯇꯧꯖꯗꯕꯅꯤ